ꯏꯝꯐꯥꯜ ꯏꯁ ꯗꯤꯁꯇ꯭ꯔꯤꯛꯀꯤ ꯍꯩꯉꯥꯡ ꯄꯨꯂꯤꯁ ꯁ꯭ꯇꯦꯁꯟꯅ ꯀꯣꯟꯕ ꯑꯆꯥꯟꯕꯤꯉꯩ ꯑꯋꯥꯡ ꯂꯩꯀꯥꯏꯗ ꯏꯝꯐꯥꯜ ꯇꯨꯔꯦꯜꯗ ꯂꯨꯞꯈꯤꯕ ꯅꯨꯄꯤ ꯃꯆꯥ ꯑꯃ ꯏꯝꯐꯥꯜ East DC, State Disaster Response Force, National Disaster Response Force, Manipur Fire Service, Police, SDO ꯄꯣꯔꯣꯝꯄꯥꯠ ꯑꯃꯗꯤ SDC ꯍꯩꯉꯥꯡ ꯌꯥꯎꯅ ꯉꯔꯥꯡꯗꯒꯤ ꯊꯤ ꯍꯨꯝꯕꯒꯤ ꯊꯕꯛ ꯆꯠꯊꯔꯤ꯫ SDO ꯄꯣꯔꯣꯝꯄꯥꯠꯀꯤ ꯑꯣꯐꯤꯁꯤꯌꯦꯜ ꯑꯃꯅ ꯐꯣꯡꯗꯣꯔꯛꯄꯗ, ꯉꯔꯥꯡ ꯅꯨꯡꯊꯤꯜ ꯄꯨꯡ 2ꯗ ꯏꯝꯐꯥꯜ ꯇꯨꯔꯦꯜꯗ ꯂꯨꯞꯈꯤꯕ ꯅꯨꯄꯤ ꯃꯆꯥ ꯑꯗꯣ ꯅꯨꯡꯊꯤꯜꯒꯤ ꯄꯨꯡ 4ꯗ ꯄꯥꯎ ꯐꯣꯡꯗꯣꯔꯛꯄꯗꯒꯤ ꯏꯝꯐꯥꯜ ꯏꯁ DCꯅ ꯂꯨꯆꯤꯡꯕ ꯇꯤꯝ ꯑꯃꯅ ꯉꯔꯥꯡ ꯅꯨꯃꯤꯗꯥꯡ ꯄꯨꯡ 10:30 ꯇꯥꯕ ꯐꯥꯎꯕ ꯊꯤꯕ ꯍꯨꯝꯕ ꯆꯠꯊꯈꯤ꯫ ꯃꯈꯥ ꯇꯥꯅ ꯉꯁꯤ ꯑꯌꯨꯛ ꯄꯨꯡ 4ꯗꯒꯤ ꯑꯃꯨꯛ ꯃꯣꯇꯣꯔ ꯕꯣꯠ ꯃꯉꯥ ꯁꯤꯖꯤꯟꯅꯗꯨꯅ ꯏꯝꯐꯥꯜ ꯇꯨꯔꯦꯜꯒꯤ ꯑꯆꯥꯟꯕꯤꯉꯩ ꯑꯋꯥꯡ ꯂꯩꯀꯥꯏꯗꯒꯤ ꯁꯂꯥꯟꯊꯣꯡ ꯃꯄꯥ ꯐꯥꯎꯕ ꯊꯧꯔꯒ ꯑꯉꯥꯡ ꯑꯗꯣ ꯇꯥꯎꯈꯠꯂꯛꯄ꯭ꯔꯥ ꯍꯥꯏꯗꯨꯅ ꯌꯦꯡꯂꯤ꯫ ꯏꯝꯐꯥꯜ ꯐꯥꯌꯔ ꯁꯥꯔꯚꯤꯁꯅꯁꯨ ꯁꯟꯖꯦꯟꯊꯣꯡꯗ ꯖꯥꯂꯤ ꯈꯟꯗꯨꯅ ꯀꯔꯤꯒꯨꯝꯕ ꯑꯉꯥꯡ ꯑꯗꯣ ꯇꯥꯎꯊꯔꯛꯂꯕꯗꯤ ꯑꯣꯛꯅꯕ ꯍꯣꯠꯅꯔꯤ꯫ ꯏꯁꯤꯡꯗ ꯂꯨꯞꯈꯤꯕ ꯑꯉꯥꯡ ꯊꯤꯕꯗ ꯁꯤꯖꯤꯟꯅꯔꯤꯕ ꯃꯣꯇꯣꯔ ꯕꯣꯠ ꯃꯉꯥ ꯑꯗꯨꯒꯤ ꯃꯅꯨꯡꯗ ꯑꯅꯤꯅ SDRFꯀꯤꯅꯤ, ꯑꯗꯨꯒ ꯑꯅꯤꯅ NDRFꯀꯤꯅꯤ, ꯑꯃꯅ ꯃꯅꯤꯄꯨꯔ ꯐꯥꯌꯔ ꯁꯥꯔꯚꯤꯁꯀꯤꯅꯤ ꯍꯥꯏꯔꯤ꯫ ꯇꯨꯔꯦꯜꯗ ꯂꯨꯞꯈꯤꯕ ꯑꯉꯥꯡ ꯊꯤ ꯍꯨꯝꯕ ꯆꯠꯊꯔꯤꯕ ꯑꯗꯨꯗ ꯀꯩꯔꯥꯎꯗꯒꯤ ꯃꯨꯁꯂꯤꯝ ꯑꯍꯜ ꯑꯃꯁꯨ ꯑꯆꯥꯟꯕꯤꯉꯩ ꯑꯦꯔꯤꯌꯥꯗ ꯏꯁꯤꯡꯗ ꯂꯨꯞꯇꯨꯅ ꯐꯅ ꯁꯥꯡꯅ ꯑꯉꯥꯡ ꯑꯗꯣ ꯊꯤꯈꯤ꯫ ꯃꯁꯤꯗ ꯅꯠꯇꯅ ꯑꯉꯥꯡ ꯑꯗꯨꯅ ꯇꯨꯝꯂꯝꯕ ꯃꯣꯟ ꯐꯥꯎꯕ ꯄꯨꯔꯒ ꯇꯨꯔꯦꯟꯗ ꯊꯥꯗꯗꯨꯅ ꯃꯁꯥ ꯇꯥꯎꯈꯠꯂꯛꯏ ꯍꯥꯏꯕ ꯊꯥꯖꯅꯕ ꯂꯩꯕꯗꯒꯤ ꯊꯥꯗꯗꯨꯅ ꯌꯦꯡꯈꯤ꯫ ꯑꯗꯨꯕꯨ ꯍꯩꯉꯥꯡ ꯑꯋꯥꯡ ꯂꯩꯀꯥꯏ ꯑꯦꯔꯤꯌꯥꯗ ꯏꯔꯩ ꯑꯗꯣ ꯃꯣꯟ ꯑꯗꯨ ꯂꯩꯔꯒ ꯂꯩꯔꯝꯂꯒ ꯃꯈꯥ ꯇꯥꯅ ꯇꯥꯎꯊꯈꯤ ꯍꯥꯏꯔꯤ꯫ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅ, ꯏꯁꯤꯡ ꯑꯗꯨꯗ ꯂꯨꯞꯈꯤꯕ ꯅꯨꯄꯤ ꯃꯆꯥ ꯑꯗꯨꯒꯤ ꯃꯃꯤꯡ ꯋꯥꯏꯈꯣꯝ ꯀꯃꯂꯥ, ꯑꯦꯂꯤꯌꯥꯁ ꯅꯥꯎꯕꯤ, ꯆꯍꯤꯅ 12, ꯑꯄꯣꯛꯄ ꯂꯩꯈꯤꯗ꯭ꯔꯕ ꯕꯁꯟꯇ ꯀꯧꯏ꯫ ꯃꯍꯥꯛ ꯈꯥꯕꯝ ꯃꯅꯤꯡ ꯂꯩꯀꯥꯏꯗ ꯂꯩꯕꯅꯤ꯫ ꯅꯥꯎꯕꯤꯒꯤ ꯃꯃꯥꯁꯨ ꯑꯇꯣꯞꯄꯗ ꯃꯌꯨꯝ ꯄꯥꯟꯈ꯭ꯔꯦ ꯍꯥꯏꯔꯤ꯫ ꯃꯈꯣꯏ ꯃꯆꯤꯟ ꯃꯅꯥꯎ ꯅꯨꯄꯥ ꯑꯃ ꯑꯗꯨꯒ ꯅꯨꯄꯤ ꯑꯍꯨꯝꯅꯤ ꯍꯥꯏꯔꯤ꯫ ꯃꯈꯣꯏ ꯃꯔꯤ ꯃꯄꯨꯕꯣꯛ ꯑꯃꯗꯤ ꯃꯈꯨꯔꯥꯒꯤꯗ ꯂꯩꯕꯅꯤ ꯍꯥꯏꯔꯤ꯫ ꯉꯔꯥꯡ ꯑꯌꯨꯛꯀꯤ ꯄꯨꯡ 11 ꯔꯣꯝ ꯇꯥꯕꯗ ꯃꯍꯥꯛꯀ ꯂꯥꯏꯔꯤꯛ ꯇꯝꯃꯤꯟꯅꯕ ꯑꯆꯥꯟꯕꯤꯉꯩꯗꯒꯤ ꯃꯃꯥꯟꯅꯕ ꯀ꯭ꯂꯥꯁꯃꯦꯠ ꯑꯅꯤ ꯁꯥꯏꯀꯜ ꯇꯣꯡꯗꯨꯅ ꯂꯥꯛꯂꯒ ꯃꯣꯡꯖꯝꯗ ꯏꯔꯥꯕꯣꯠꯀꯤ ꯊꯧꯔꯝ ꯌꯦꯡꯂꯨꯁꯤ ꯍꯥꯏꯗꯨꯅ ꯈꯥꯕꯝ ꯃꯅꯤꯡꯗꯒꯤ ꯅꯥꯎꯕꯤꯒꯤ ꯃꯃꯥꯟꯅꯕ ꯃꯔꯤꯒ ꯂꯣꯏꯅꯅ ꯄꯨꯟꯅ ꯃꯈꯣꯏ ꯇꯔꯦꯠ ꯁꯥꯏꯀꯜ ꯑꯍꯨꯝꯗ ꯇꯣꯡꯂꯒ ꯃꯣꯡꯖꯝꯗ ꯆꯠꯈꯤꯕꯅꯤ ꯍꯥꯏꯔꯤ꯫ ꯑꯗꯨꯕꯨ ꯃꯣꯡꯖꯝꯗ ꯆꯠꯂꯨꯕ ꯃꯇꯝꯗꯗꯤ ꯏꯔꯥꯕꯣꯠꯀꯤ ꯊꯧꯔꯝ ꯇꯧꯔꯝꯗꯦ ꯍꯥꯏꯔꯤ꯫ ꯃꯈꯣꯏ ꯃꯐꯝ ꯑꯗꯨꯗꯒꯤ ꯍꯜꯂꯛꯂꯒ ꯑꯆꯥꯟꯕꯤꯉꯩ ꯑꯋꯥꯡ ꯂꯩꯀꯥꯏꯗ ꯂꯩꯕ ꯁ꯭ꯇꯣꯟ ꯀ꯭ꯔꯁꯔ ꯑꯅꯤ ꯂꯩꯕ ꯃꯐꯝ ꯑꯗꯨꯗ ꯃꯈꯣꯏꯒ ꯆꯠꯃꯤꯟꯅꯔꯤꯕ ꯃꯃꯥꯟꯅꯕ ꯑꯃꯒꯤ ꯃꯌꯨꯝ ꯃꯄꯥꯗ ꯏꯝꯐꯥꯜ ꯇꯨꯔꯦꯜꯒꯤ ꯃꯄꯥꯟꯗ ꯃꯈꯣꯏ ꯁꯥꯟꯅꯔꯝꯃꯤ ꯍꯥꯏꯔꯤ꯫ ꯃꯈꯣꯏ ꯇꯨꯔꯦꯜꯗ ꯀꯨꯝꯗꯨꯅ ꯈꯔ ꯑꯃꯅ ꯏꯔꯨꯖꯕ, ꯈꯔ ꯑꯃꯅ ꯂꯩꯉꯣꯏ ꯁꯥꯟꯅꯔꯝꯃꯤ ꯍꯥꯏꯔꯤ꯫ ꯃꯈꯣꯏꯒꯤ ꯃꯅꯨꯡꯗ ꯑꯅꯤꯗꯤ ꯏꯔꯣꯏꯕ ꯍꯩꯗꯨꯅ ꯏꯔꯣꯏꯗꯨꯅ ꯁꯥꯟꯅꯩ, ꯑꯗꯨꯒ ꯅꯥꯎꯕꯤ ꯌꯥꯎꯅ ꯃꯤꯑꯣꯏ ꯃꯉꯥꯅ ꯏꯔꯣꯏꯕ ꯍꯩꯇꯕꯗꯒꯤ ꯇꯨꯔꯦꯟ ꯃꯄꯥꯟꯗ ꯁꯥꯟꯅꯗꯨꯅ ꯂꯩꯔꯝꯃꯤ ꯍꯥꯏꯔꯤ꯫ ꯅꯥꯎꯕꯤꯅ ꯇꯨꯔꯦꯟ ꯃꯄꯥꯟꯗ ꯂꯩꯉꯣꯏ ꯁꯥꯟꯅꯔꯝꯕꯗꯒꯤ ꯂꯩꯈꯣꯝ ꯇꯩꯔꯦ ꯍꯥꯏꯗꯨꯅ ꯇꯨꯔꯦꯟ ꯃꯄꯥꯟꯗ ꯀꯨꯝꯂꯒ ꯂꯩꯈꯣꯝ ꯆꯥꯝꯊꯣꯛꯂꯨꯕꯗ ꯑꯔꯨꯕ ꯃꯄꯥ ꯊꯣꯛꯄꯗꯒꯤ ꯅꯥꯟꯊꯈꯤꯗꯨꯅ ꯇꯨꯔꯦꯟꯗ ꯇꯥꯈꯤꯕꯅꯤ ꯍꯥꯏꯔꯤ꯫ ꯃꯍꯥꯛꯄꯨ ꯀꯟꯕꯤꯅꯕ ꯏꯁꯤꯡꯗꯒꯤ ꯃꯈꯨꯠ ꯑꯅꯤ ꯊꯥꯡꯒꯠꯇꯨꯅ ꯍꯥꯏꯔꯝꯃꯤ, ꯑꯗꯨꯕꯨ ꯃꯈꯣꯏ ꯃꯃꯥꯟꯅꯕ ꯇꯔꯨꯛ ꯂꯩꯍꯧꯔꯤꯕ ꯑꯗꯨꯒꯤ ꯃꯅꯨꯡꯗ ꯏꯔꯣꯏꯕ ꯈꯔ ꯍꯩꯕ ꯃꯤꯑꯣꯏ ꯑꯅꯤ ꯑꯗꯨꯁꯨ ꯄꯥꯈꯠꯇꯨꯅ ꯀꯟꯕ ꯉꯝꯈꯤꯗꯦ ꯍꯥꯏꯔꯤ꯫ ꯅꯥꯎꯕꯤꯅ ꯏꯁꯤꯡꯗ ꯂꯨꯞꯊꯔꯒ ꯆꯠꯈꯤꯕ ꯑꯗꯨ ꯃꯃꯥꯟꯅꯕꯁꯤꯡꯗꯨꯅ ꯇꯨꯔꯦꯟ ꯃꯄꯥꯟꯗ ꯆꯦꯟꯗꯨꯅ ꯃꯍꯥꯛꯄꯨ ꯇꯥꯎꯈꯠꯂꯛꯄ꯭ꯔꯥ ꯍꯥꯏꯅ ꯌꯦꯡꯈꯤ, ꯑꯗꯨꯕꯨ ꯇꯥꯎꯈꯠꯂꯛꯈꯤꯗꯦ ꯍꯥꯏꯔꯤ꯫ ꯑꯉꯥꯡꯁꯤꯡ ꯑꯗꯨꯅ ꯅꯥꯎꯕꯤ ꯏꯁꯤꯡꯗ ꯂꯨꯞꯈꯤꯕ ꯑꯗꯣ ꯀꯅꯥꯃꯠꯇꯗ ꯍꯥꯏꯗꯣꯛꯈꯤꯗꯦ꯫ ꯃꯈꯣꯏꯅ ꯈꯥꯕꯝ ꯃꯅꯤꯡ ꯂꯩꯀꯥꯏꯒꯤ ꯊꯣꯡ ꯐꯥꯎꯕ ꯆꯦꯟꯗꯨꯅ ꯇꯥꯎꯈꯠꯂꯛꯄ꯭ꯔꯥ ꯌꯦꯡꯈꯤ, ꯑꯗꯨꯕꯨ ꯅꯥꯎꯕꯤꯒꯤ ꯍꯛꯆꯥꯡ ꯐꯪꯈꯤꯗꯦ꯫ ꯅꯨꯡꯊꯤꯟꯒꯤ ꯄꯨꯡ 4ꯃꯨꯛ ꯇꯥꯕ ꯃꯇꯝꯗ ꯈꯔ ꯄꯤꯛꯄ ꯑꯉꯥꯡ ꯑꯃꯅ ꯅꯥꯎꯕꯤ ꯏꯁꯤꯡꯗ ꯇꯥꯈ꯭ꯔꯦ ꯍꯥꯏꯗꯨꯅ ꯌꯨꯝꯒꯤ ꯑꯍꯜꯁꯤꯡꯗ ꯍꯥꯏꯔꯛꯄꯗꯒꯤ ꯃꯌꯥꯝ ꯈꯪꯅꯔꯛꯈꯤꯕꯅꯤ ꯍꯥꯏꯔꯤ꯫ ꯉꯁꯤ ꯅꯨꯃꯤꯗꯥꯡ ꯑꯊꯦꯡꯕ ꯐꯥꯎꯕ ꯀꯝꯕꯥꯏꯟ ꯇꯤꯝꯅ ꯅꯥꯎꯕꯤꯒꯤ ꯍꯛꯆꯥꯡ ꯊꯤꯕ ꯐꯪꯕ ꯉꯝꯗ꯭ꯔꯤ ꯍꯥꯏꯔꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫